ꯈꯨꯔꯨꯝꯖꯔꯤ ꯃꯌꯥꯝ ꯉꯁꯤꯒꯤ ꯃꯊꯦꯜꯁꯤꯡꯁꯤꯗꯤ ꯍꯛꯆꯥꯡꯗꯁꯨ ꯌꯥꯝꯅ ꯐꯕ ꯑꯗꯨꯒ ꯌꯥꯝꯅꯁꯨ ꯍꯥꯎꯕ ꯃꯊꯦꯜ ꯉꯥꯛꯇꯅꯤ ꯑꯗꯨꯗꯤ ꯂꯐꯨ ꯑꯃ ꯀꯥꯡꯁꯣꯏ ꯇꯧꯖꯔꯛꯀꯦ ꯑꯗꯨꯒ ꯅꯄꯥꯛꯄꯤ ꯑꯃ ꯄꯥꯛꯅꯝ ꯇꯧꯔꯛꯀꯦ ꯂꯐꯨ ꯀꯥꯡꯁꯣꯏꯁꯦ ꯑꯩꯅ ꯊꯣꯡꯉꯤꯕ ꯃꯑꯣꯡꯁꯤꯗ ꯊꯣꯡꯕ ꯇꯥꯔꯒꯗꯤ ꯃꯌꯥꯝ ꯌꯥꯝ ꯁꯥꯊꯤꯅ ꯍꯥꯎꯏ ꯑꯗꯨꯒ ꯄꯥꯛꯅꯝꯁꯤꯁꯨ ꯌꯥꯝꯅ ꯍꯥꯎꯏ ꯃꯌꯥꯝ ꯚꯤꯗꯤꯑꯣꯁꯦ ꯍꯧꯅꯕ ꯇꯧꯖꯔꯒꯦ ꯁ꯭ꯀꯤꯞ ꯇꯧꯗꯅ ꯂꯣꯏꯕ ꯐꯥꯎꯕ ꯃꯤꯠꯌꯦꯡ ꯇꯥꯕꯤꯌꯨ ꯑꯍꯥꯟꯕꯗ ꯑꯁꯤꯗ ꯂꯐꯨ ꯂꯩꯔꯦ ꯂꯐꯨꯁꯦ ꯆꯤꯡꯒꯤ ꯂꯐꯨꯅꯦꯕ ꯌꯥꯝ ꯁꯥꯊꯤꯅ ꯃꯨꯜꯂꯤ ꯑꯗꯨꯒ ꯅꯄꯥꯛꯄꯤ ꯂꯩꯔꯦ ꯃꯌꯥꯡ ꯃꯇꯣꯟ ꯈꯔ ꯂꯧꯔꯦ ꯑꯗꯨꯒ ꯎꯃꯣꯔꯣꯛ ꯂꯩꯔꯦ ꯍꯧꯖꯤꯛ ꯑꯍꯥꯟꯕꯗ ꯌꯦꯟꯁꯥꯡ ꯁꯦꯝꯕ ꯍꯧꯗ꯭ꯔꯤꯉꯩꯗꯀꯣ ꯄꯥꯛꯅꯝ ꯅꯝꯅꯕꯒꯤ ꯌꯥꯏꯉꯪ ꯃꯅꯥꯁꯦ ꯍꯥꯟꯅ ꯍꯦꯛꯑꯒꯦ ꯌꯥꯏꯉꯪ ꯃꯅꯥꯁꯦ ꯑꯗꯨꯝ ꯄꯥꯛꯅꯝꯒꯨꯝꯕ ꯉꯥꯅꯝꯒꯨꯝꯕ ꯈꯔ ꯆꯥꯅꯕꯒꯤ ꯊꯥꯕꯅꯦꯕ ꯍꯧꯖꯤꯛ ꯑꯁꯤꯗ ꯂꯐꯨꯁꯦ ꯂꯩꯔꯦ ꯂꯐꯨꯁꯦ ꯑꯩꯅꯀꯣ ꯃꯊꯛꯀꯤ ꯃꯁꯤꯡꯁꯦ ꯂꯧꯊꯣꯛꯈ꯭ꯔꯦ ꯂꯐꯨꯁꯦ ꯌꯥꯝ ꯁꯥꯊꯤꯅ ꯅꯧꯋꯤ ꯑꯗꯣ ꯁꯤ ꯇꯪꯈꯥꯏ ꯈꯥꯏꯗꯣꯛꯄꯤꯔꯦ ꯇꯪꯈꯥꯏ ꯈꯥꯏꯗꯣꯛꯂꯕ ꯃꯇꯨꯡꯗꯀꯣ ꯁꯨꯃꯥꯏꯅ ꯃꯥꯁꯦ ꯁꯥꯡꯅꯀꯣ ꯁꯦꯝꯕꯤꯔꯅꯤ ꯁꯨꯃꯥꯏꯅ ꯁꯥꯡꯅ ꯁꯦꯝꯕ ꯇꯥꯔꯒꯗꯤꯀꯣ ꯍꯣꯔꯦꯟ ꯁꯣꯏꯕ ꯃꯇꯝꯗ ꯀꯨꯞꯅ ꯂꯥꯛꯏꯗꯅ ꯑꯗ ꯁꯨꯃꯥꯏꯅ ꯁꯦꯝꯂ ꯃꯇꯨꯡꯗ ꯁꯨꯃꯥꯏꯅ ꯈꯔ ꯀꯨꯞꯇꯛ ꯑꯗꯨꯝ ꯁꯣꯏꯕꯤꯔꯅꯤ ꯍꯧꯖꯤꯛ ꯑꯁꯤꯗ ꯑꯩꯅ ꯆꯦꯔꯤ ꯇꯣꯃꯦꯇꯣꯁꯦ ꯈꯔ ꯂꯧꯔꯦꯕꯀꯣ ꯑꯁꯤꯁꯦ ꯇꯪꯈꯥꯏ ꯈꯥꯏꯗꯣꯛꯄꯤꯔꯅꯤ ꯑꯗꯨꯒ ꯆꯥꯝꯊꯣꯛꯑꯒ ꯑꯁꯤꯁꯨ ꯀꯥꯡꯁꯣꯏꯁꯤꯗ ꯍꯥꯞꯇꯣꯏꯅꯦꯕ ꯁꯤꯗ ꯑꯥꯂꯨ ꯑꯃ ꯂꯧꯔꯦ ꯑꯥꯂꯨꯁꯤꯁꯨ ꯁꯣꯏꯕꯤꯔꯅꯤ ꯍꯣꯔꯦꯟ ꯀꯥꯡꯁꯣꯏꯗꯨꯗ ꯈꯤꯇꯪ ꯃꯐꯣꯟ ꯇꯥꯅꯕꯅꯤꯀꯣ ꯑꯥꯂꯨꯁꯦ ꯍꯥꯞꯇꯣꯏꯁꯦ ꯑꯗꯨꯒ ꯑꯁꯤꯗ ꯇꯤꯜꯍꯧ ꯑꯅꯤꯈꯛ ꯂꯧꯔꯦ ꯇꯤꯜꯍꯧ ꯑꯅꯤꯁꯤꯁꯨ ꯁꯣꯏꯕꯤꯔꯅꯤ ꯑꯗꯨꯒ ꯑꯁꯤꯅ ꯉꯥꯃꯨ ꯑꯔꯧꯕꯅꯦꯕ ꯉꯥꯃꯨ ꯑꯔꯧꯕꯁꯦ ꯑꯩꯅ ꯂꯧꯔꯒ ꯐ꯭ꯔꯤꯖꯇ ꯊꯝꯕꯗꯒꯤ ꯃꯥꯁꯦ ꯀꯟꯁꯟꯈ꯭ꯔꯦ ꯑꯗꯣ ꯑꯁꯤꯁꯦ ꯍꯧꯖꯤꯛ ꯊꯨꯗꯦꯛꯑꯒ ꯏꯁꯤꯡ ꯈꯤꯇꯪ ꯁꯥꯕꯨꯡ ꯇꯧꯕꯗ ꯇꯤꯡꯁꯜꯂ ꯊꯝꯒꯦꯕ ꯑꯗꯨ ꯑꯣꯏꯇꯥꯔꯒꯗꯤ ꯐꯖꯅ ꯉꯥꯛꯇꯪꯗ ꯅꯧꯊꯔꯛꯀꯅꯤ ꯑꯁꯤꯗ ꯉꯥꯔꯤ ꯂꯩꯔꯦ ꯉꯥꯔꯤꯁꯦ ꯁꯦꯡꯅ ꯆꯥꯝꯊꯣꯛꯄꯤꯔꯦ ꯉꯥꯔꯤꯁꯦ ꯑꯩꯅ ꯀꯥꯡꯁꯣꯏꯒ ꯑꯗꯨꯗꯒꯤ ꯄꯥꯛꯅꯝꯒ ꯑꯅꯤꯃꯛꯀꯤ ꯄꯨꯟꯅ ꯂꯧꯔꯦꯕ ꯑꯗꯣ ꯍꯧꯖꯤꯛ ꯑꯁꯤ ꯉꯥꯏꯍꯥꯛ ꯈꯥꯡ ꯑꯁꯥꯕꯁꯦ ꯉꯧꯔꯅꯤ ꯉꯥꯔꯤꯁꯦ ꯃꯨꯜꯂꯦ ꯌꯥꯔꯦ ꯑꯗꯨꯅ ꯂꯧꯊꯣꯛꯑꯒ ꯑꯁꯤꯗ ꯃꯣꯔꯣꯛ ꯑꯀꯪꯕꯁꯦ ꯉꯥꯏꯍꯥꯛꯇꯪ ꯉꯧꯕꯤꯔꯒꯦ ꯍꯧꯖꯤꯛ ꯉꯥꯔꯤꯒ ꯃꯣꯔꯣꯛꯀꯁꯦ ꯐꯖꯅ ꯇꯣꯠꯂꯒꯦ इसिंग खितंग हापगा फजना नैखाइरे हौजिक असिदा कांसोय थोंगनबा कोन अमदा इसिंग खरा हापचले अदुगा ngसाइगी ngari मुरुक नैखाइगिबदो अदु असिदा हाइजलनी असिना ngसाइगी ngari अइना तिंगसल थमखिबदो अदु फजना सेंगना चामथोकपिरे अदु असिसु हापचलनी हौजिक असिदा nga मतुम अमको सगाइरगा हापचलनी अइदी कांसोय थोंगबजे सुमाइना nga अताव मतुम हापसे याम पामेबा तिलौ असोइबदो हापचलनी अदुगा सिना नपाकपीनेबा नपाकपीसिसु खरा मा हापचलनी सुमाइना कांसोइदा नपाकपी थाकपसे यामना हावबनी अदुगा असिसिना ngसाइगी खामेन सिनबिदुनी हापे अदुगा आलूसु हापचलनी हौजिक असि अमुक्तंग फजना ओखाइरनी असिदा सिंगसे खरा सुरे असिसु हापचलनी अदुगा ngसाइगी लफु असोइबदो असि हौजिक हापचलनी हौजिक असी फजना अमुक्तंग ओटलनी अदुगा मखुम अमा कुपसिलगा फजना सौहलनी हौजिक असोमदा कांसोइसे सौरिङैदा सोलोमदाको पाक्नमगी नपाकपिसे सोइरगे सोइबा लोइरे अदुना पुखम अमदा हापचलनी अदुगा सिदा सिंग मना लेरे अइना सिंग से सुरगा हापगी महुता मना से ओइना पाक्नमदा हापके तौबनेबा
ꯁꯤꯡ ꯃꯅꯥ ꯍꯥꯞꯄꯁꯦ ꯌꯥꯝꯅ ꯍꯥꯎꯋꯤ ꯑꯩꯈꯣꯏꯒꯤ ꯕꯣꯔꯥꯒ ꯍꯧꯅ ꯆꯥꯔꯁꯨ ꯁꯤꯡ ꯃꯅꯥꯁꯦ ꯍꯥꯎꯕꯅꯦꯕ ꯑꯗꯨꯒ ꯁꯤꯗꯅ ꯑꯋꯥ ꯐꯗꯤꯒꯣꯝ ꯂꯩꯔꯦ ꯈꯤꯇꯪ ꯍꯥꯞꯀꯦ ꯇꯧꯕꯅꯦꯕ ꯁꯤꯁꯨ ꯀꯨꯞꯅ ꯁꯣꯏꯕꯤꯔꯅꯤ ꯍꯧꯖꯤꯛ ꯑꯁꯤꯗ ꯄꯥꯛꯅꯝ ꯇꯣꯠꯅꯕ ꯀꯣꯟ ꯈꯤꯇꯪ ꯆꯥꯎꯕ ꯑꯃ ꯂꯧꯔꯦ ꯑꯗꯨꯒ ꯅꯄꯥꯛꯄꯤꯁꯦ ꯍꯥꯞꯆꯜꯂꯦ ꯑꯁꯤꯗ ꯑꯋꯥ ꯐꯗꯤꯒꯣꯝ ꯑꯁꯣꯏꯕ ꯍꯥꯞꯆꯜꯂꯦ ꯑꯗꯨꯒ ꯁꯤꯅ ꯃꯌꯥꯡ ꯃꯇꯣꯟꯅꯤ ꯃꯌꯥꯡ ꯃꯇꯣꯟ ꯍꯥꯞꯇ꯭ꯔꯒꯗꯤ ꯄꯥꯛꯅꯝꯁꯦ ꯃꯍꯥꯎ ꯌꯧꯗꯕꯅꯤ ꯑꯗꯨꯒ ꯁꯤꯅ ꯁꯤꯡ ꯃꯅꯥ ꯑꯁꯣꯏꯕꯗꯨꯅꯤ ꯑꯁꯤꯁꯨ ꯍꯥꯞꯆꯜꯂꯦ ꯍꯧꯖꯤꯛ ꯑꯁꯤ ꯐꯖꯅ ꯈꯨꯠꯅ ꯃꯨꯟꯅ ꯇꯣꯠꯄꯤꯔꯅꯤ ꯑꯗꯨꯕꯨ ꯊꯨꯝ ꯍꯥꯞꯇ꯭ꯔꯤꯕꯅꯤꯅꯀꯣ ꯀꯩꯁꯨ ꯑꯁꯤꯗ ꯅꯧꯊꯔꯣꯏꯑꯕ ꯑꯗꯨꯕꯨ ꯌꯥꯔꯤꯕꯃꯈꯩ ꯑꯗꯨꯝ ꯉꯥꯏꯍꯥꯛ ꯇꯣꯠꯄꯤꯔꯅꯤ ꯍꯧꯖꯤꯛ ꯑꯁꯤ ꯁꯥꯏꯠ ꯑꯝꯗ ꯊꯝꯈ꯭ꯔꯒꯦ ꯑꯗꯨꯒ ꯉꯁꯥꯏꯒꯤ ꯂꯐꯨ ꯀꯥꯡꯁꯣꯏ ꯇꯧꯕꯗꯣ ꯑꯗꯨꯒ ꯑꯃꯨꯛ ꯌꯦꯡꯉꯒꯦ ꯃꯈꯨꯝꯁꯦ ꯍꯥꯡꯗꯣꯛꯄꯤꯔꯒꯦ ꯌꯦꯟꯁꯥꯡꯁꯦ ꯐꯖꯅ ꯁꯧꯒꯠꯂꯦ ꯂꯐꯨꯁꯦ ꯌꯥꯝꯅ ꯃꯨꯜꯂꯦꯕ ꯑꯗꯨꯅ ꯁꯧꯒꯠꯂꯛꯄꯒ ꯑꯗꯨꯝ ꯃꯨꯜꯂꯦ ꯂꯐꯨꯁꯦ ꯈꯔ ꯑꯀꯟꯕꯁꯨ ꯌꯥꯝꯁꯨ ꯂꯩꯕꯅꯤ ꯑꯗꯨꯕꯨ ꯈꯔ ꯑꯃꯨꯟꯕꯗꯣ ꯑꯗꯨꯅ ꯑꯗꯨꯝ ꯇꯧꯕꯤꯌꯣꯕ ꯍꯧꯖꯤꯛ ꯑꯁꯤ ꯐꯖꯅ ꯑꯃꯨꯛꯇꯪ ꯑꯣꯠꯈꯥꯏꯕꯤꯔꯅꯤ ꯑꯗꯨꯒꯀꯣ ꯁꯤꯗ ꯌꯥꯎꯔꯤꯕ ꯑꯥꯂꯨꯒꯁꯦ ꯑꯁꯤꯁꯦ ꯃꯄꯥꯟꯗ ꯁꯨꯃꯥꯏꯅ ꯄꯨꯈꯠꯂꯒ ꯈꯥꯕꯩꯁꯤꯅ ꯊꯨꯒꯥꯏꯕꯤꯔꯅꯦꯕ ꯑꯥꯂꯨꯁꯦ ꯊꯨꯒꯥꯏꯔꯒꯗꯤ ꯌꯦꯟꯁꯥꯡꯁꯦ ꯃꯐꯣꯟ ꯑꯃ ꯇꯥꯔꯛꯇꯣꯏꯅꯤ ꯑꯗꯨꯒ sida awa fadigom asoibase hapchalle aduga aina fadigom sisu hapchalle ado thum hana thakadabne thum thakte aina hapchankhare adu kesu kaide hojik thum se hapchallani isagi changda hojik asi phajana otpirani mayam lapu kangsoi se thongba loire aduna hojik mai se thingchelani mayam asigi lapu kangsoi se mayam thongdaba yauragadi amutang try tawbi yam satina hawbani ko ado hojik asi side amda thamkhrani aduga ngasai paknam gi tola thambado asida fadigom je hapchalle ado aina umurok se oina hapki tawbani paknam sida ado umurok se soibire umurok se yamna hapasu ki jai ko aduna kitang te thamawrage aduga ngari leire sida ngari ga morok se hana aina toksu sida sugairage khuda totpa taragadi umurok se khuda yam sane bako hojik asi sugaiba loire ado asida hapchallani hojik asida thum hapchalani thum se isagi changdagi kitang likna hapiu akhoi gi paknam gumba bora gumba se thum hekta yakan bani aba adunani hojik ngari morok thum se haplabani na punna phajana totpirani munna totla matungda napak pise phajana chothare aduna hojik asida besan hapchalani hojik asida yang khajitang hapani aduga morok suba hapani sina yumgi marung marang asubani sama hapchalle aduga sida thau se sama gumba hapirani thau hapisina ko chaba matamda soi launa bagineba adu hojik asi phajana munna topirani paknam se totpa loire mayam ising amta hapte ko adu su dum yare asi hojik asida yang mana se tharani hojik paknam gi atotpa se hapchalani aduga phajana yomsalani yomsan ba loire aduga hojik asida ina rice cooker gi steamer se asi laure aduga rice cooker mathake thangalaga makhum se kupshalani hojik asi minute 10 mu thambirani minute 10 mu phare me makhum se hangdoge yengbiu phajana manin chukare aduga paknam se chumulleba aduna hojik asidagi lawthoga aina tawa ma thangale gas da aduga tawa sida ngaktang mase minute 3 muktang ko onthong sin tawduna yaibirani sumaina mathakta nung ama nanchalaga thamani minute 3 muk thamme aduga hojik asi amutang mathak makha se onthok pirage mai se yamna kalhan biganu ko medium flame da thambiu hojik onthokla matungda side ama simu ko nung se nanchalaga amu minute 3 muk thambirani mayam paknam se yare ado lokthok pirage mayam se yamna kuhinda video ko yamna video se sangdare aina sum sat tawrabani ba ado hojik ase hangdok pirage mayam yengbiu agi paknam se ready oire napak pi paknam se yam hawi ko ado hojik ase piece tawduna kathat pirage
ꯄꯤꯁꯁꯦ ꯀꯛꯄ ꯂꯣꯏꯔꯦ ꯃꯌꯥꯝ ꯃꯅꯝꯁꯨ ꯌꯥꯝ ꯁꯥꯊꯤꯅ ꯅꯨꯡꯁꯤꯔꯦ ꯄꯥꯛꯅꯝꯁꯦ ꯍꯧꯖꯤꯛ ꯄꯤꯁ ꯑꯃꯇꯪ ꯊꯥꯡꯒꯠꯆꯔꯒꯦ ꯃꯌꯥꯝ ꯌꯦꯡꯕꯤꯌꯨ ꯑꯗꯣ ꯄꯥꯛꯅꯝꯁꯦ ꯍꯥꯎꯅꯤ ꯍꯥꯎꯔꯣꯏ ꯀꯃꯦꯟ ꯇꯧꯕꯤꯔꯝꯃꯨꯀꯣ ꯑꯗꯣ ꯍꯧꯖꯤꯛ ꯌꯦꯟꯁꯥꯡꯁꯦ ꯈꯥꯏꯗꯣꯛꯆꯔꯒꯦ ꯉꯁꯥꯏꯒꯤ ꯀꯥꯡꯁꯣꯏꯁꯦ ꯑꯩꯅ ꯇꯦꯡꯀꯣꯠ ꯑꯃꯗ ꯍꯥꯞꯆꯜꯂꯦ ꯍꯧꯖꯤꯛ ꯆꯥꯂꯨꯛ ꯑꯃ ꯁꯦꯝꯃꯒꯦ ꯆꯥꯛ ꯍꯥꯞꯄꯦ ꯌꯦꯟꯁꯥꯡꯁꯦ ꯍꯥꯞꯆꯜꯂꯦ ꯑꯗꯨꯒ ꯄꯥꯛꯅꯝꯁꯤꯁꯨ ꯁꯥꯏꯗꯇ ꯄꯤꯁ 3ꯇꯪ ꯍꯥꯞꯄꯒꯦ ꯍꯧꯖꯤꯛ ꯁꯥꯏꯗꯇꯀꯣ ꯊꯕꯤ ꯃꯁꯨꯡꯁꯦ ꯑꯅꯤꯇꯪ ꯍꯥꯞꯄꯒꯦ ꯅꯨꯡꯁꯥ ꯁꯥꯕꯁꯤꯗ ꯊꯕꯤ ꯆꯥꯕꯗꯤ ꯌꯥꯝꯅ ꯐꯩ ꯑꯗꯨꯒ ꯎꯃꯣꯔꯣꯛ ꯑꯃꯒ ꯎꯃꯣꯔꯣꯛꯁꯤꯅ ꯍꯣꯔꯦꯟ ꯆꯦꯔꯒ ꯆꯥꯗꯣꯏꯅꯤꯀꯣ ꯑꯗꯨꯒ ꯉꯥ ꯃꯊꯥ ꯑꯃꯁꯨ ꯍꯥꯞꯄꯦ ꯁꯥꯏꯗꯇ ꯃꯌꯥꯝꯒꯤ ꯆꯥꯂꯨꯛꯁꯦ ꯀꯃꯥꯏꯅ ꯇꯧꯋꯤ ꯍꯥꯎꯒꯅꯤ ꯍꯥꯎꯔꯣꯏ ꯀꯃꯦꯟ ꯇꯧꯕꯤꯔꯝꯃꯨ ꯃꯌꯥꯝꯅ ꯚꯤꯗꯤꯑꯣꯁꯤꯅ ꯅꯨꯡꯉꯥꯏꯔꯒꯗꯤ ꯆꯦꯅꯦꯜ ꯑꯁꯤꯕꯨ ꯂꯥꯏꯛ ꯁꯤꯌꯔ ꯁꯕꯁꯀ꯭ꯔꯥꯏꯕ ꯇꯧꯕ ꯀꯥꯎꯕꯤꯒꯅꯨ ꯂꯣꯏꯅꯅ ꯃꯌꯥꯝꯅ ꯁꯦꯝꯍꯟꯅꯤꯡꯕ ꯃꯊꯦꯜ ꯂꯩꯔꯒꯁꯨ ꯑꯗꯨꯝ ꯍꯥꯏꯕꯤꯔꯛꯎ ꯃꯈꯥ ꯇꯥꯕ ꯚꯤꯗꯤꯑꯣꯁꯤꯡꯗ ꯁꯣꯏꯗꯅ ꯑꯗꯨꯝ ꯁꯦꯝꯖꯔꯛꯀꯦ ꯉꯁꯤꯒꯤꯗꯤ ꯃꯇꯥꯡ ꯑꯁꯤꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯍꯟꯅ ꯊꯦꯡꯅꯔꯁꯤ ꯕꯥꯏ ꯕꯥꯏ